ꯍꯥꯏ ꯃꯌꯥꯝ, ꯃꯌꯥꯝꯕꯨ ꯑꯩꯒꯤ ꯆꯦꯅꯦꯜꯗ ꯇꯔꯥꯝꯅ ꯑꯣꯛꯆꯔꯤ꯫ ꯃꯌꯥꯝ, ꯉꯁꯤꯒꯤ ꯂꯨꯍꯣꯡꯕꯁꯤꯗꯤ ꯑꯩꯈꯣꯏ ꯋꯥꯡꯃꯒꯤ ꯄꯥꯡꯒꯜ ꯂꯨꯍꯣꯡꯕꯅꯤ꯫ ꯂꯨꯍꯣꯡꯗꯣꯏꯕ ꯑꯉꯥꯡꯁꯦ ꯑꯩꯈꯣꯏꯅ ꯄꯤꯛꯏꯉꯩꯗ ꯇ꯭ꯌꯨꯁꯟ ꯇꯝꯃꯛꯄꯅꯤ, ꯑꯗꯨꯅ ꯑꯩꯈꯣꯏꯁꯦ ꯃꯥꯒꯤ ꯂꯨꯍꯣꯡꯕꯗ ꯂꯥꯛꯑꯣ ꯍꯥꯏꯔꯛꯄꯒꯤ ꯑꯩꯅ ꯉꯁꯤ ꯚꯤꯗꯤꯑꯣꯁꯤ ꯂꯧꯖꯕꯅꯦ꯫ ꯑꯗꯨꯗꯤ ꯑꯗꯣ ꯃꯌꯥꯝ, ꯍꯧꯖꯤꯛꯁꯦ ꯃꯥ ꯉꯁꯤꯒꯤ ꯂꯨꯍꯣꯡꯕꯅꯤ, ꯑꯗꯣ ꯃꯥꯒꯤ ꯗꯦꯀꯣꯔꯦꯁꯟꯁꯤꯁꯨ ꯌꯥꯝ ꯐꯖꯔꯦ꯫ ꯑꯗꯣ ꯑꯩ ꯚꯤꯗꯤꯑꯣꯁꯦ ꯃꯊꯪ ꯃꯊꯪ ꯃꯌꯥꯝ ꯑꯉꯝꯕ ꯃꯈꯩ ꯅꯝꯖꯔꯛꯀꯦ, ꯃꯌꯥꯝ ꯌꯦꯡꯃꯤꯟꯅꯁꯤ꯫ ꯑꯗꯣ ꯁꯤꯅꯤ ꯑꯩꯈꯣꯏꯒꯤ ꯂꯩꯀꯥꯏꯒꯨꯝꯕꯅꯤ, ꯇꯨꯔꯦꯟ ꯋꯥꯡꯃ ꯍꯥꯏꯇꯥꯔꯦ꯫ ꯍꯥꯏ꯫ Thank you ꯃꯌꯥꯝ, ꯌꯦꯡꯃꯤꯟꯅꯁꯤ꯫ ꯑꯗꯣ ꯃꯌꯥꯝ, ꯑꯉꯥꯡꯁꯦ ꯌꯥꯝ, ꯅꯨꯄꯤ ꯃꯆꯥꯁꯦ ꯁꯥꯊꯤꯅ ꯐꯖꯕꯅꯤ꯫ ꯌꯦꯡꯉꯣ, ꯃꯁꯥꯁꯨ ꯒ꯭ꯔꯦꯖꯨꯑꯦꯁꯟꯅꯤ ꯃꯌꯥꯝ, ꯌꯦꯡꯁꯤ꯫ ꯃꯁꯛꯁꯨ ꯐꯖꯕꯅ ꯃꯌꯥꯝ, ꯃꯥꯁꯨ ꯀꯦꯗꯅ ꯁꯤꯒ ꯃꯌꯥꯝ ꯐꯣꯇꯣ ꯅꯝꯅꯔꯤ꯫ ꯐꯖꯗ꯭ꯔꯦ ꯃꯌꯥꯝ꯫ ꯌꯦꯡꯉꯣ ꯃꯌꯥꯝ, ꯃꯁꯛ ꯐꯖꯕꯅ ꯃꯌꯥꯝ, ꯌꯦꯡꯁꯤ, ꯐꯖꯕꯅ꯫ ꯑꯗꯣ ꯃꯥ ꯀꯦꯗꯅ ꯘꯒ꯭ꯔꯥꯒ ꯁꯦꯠꯇꯅ ꯂꯣꯏꯔꯝꯃꯦ꯫ ꯑꯗꯣ ꯚꯤꯗꯤꯑꯣꯅ ꯑꯩꯅ ꯁꯦꯝꯃꯤꯁꯦ ꯌꯥꯝ ꯐꯖꯔꯦ꯫ ꯁꯤ ꯌꯦꯡꯕꯅ ꯐꯖꯕꯅ ꯀꯩꯅꯣ꯫ ꯑꯩꯈꯣꯏ ꯔꯨꯛꯁꯅꯥꯁꯦ ꯐꯖꯗ꯭ꯔꯥ ꯌꯦꯡꯉꯨꯅꯦ, ꯑꯣ ꯏꯃꯥ꯫ ꯑꯩ ꯀꯁꯦ ꯑꯥꯗ ꯂꯩꯈ꯭ꯔꯦ ꯋꯥꯡꯕꯅ꯫ ꯐꯖꯗ꯭ꯔꯥ ꯌꯦꯡꯉꯨ꯫ ꯑꯩ ꯑꯃꯨꯛ ꯅꯝꯃꯛꯈꯤꯗꯣꯏꯅꯦ꯫ ꯏꯁꯥ ꯌꯥꯎꯗꯗꯤ ꯌꯥꯗꯦ꯫ ꯆꯣ ꯂꯩꯌꯨ꯫ ꯁ꯭ꯋꯥꯏ ꯂꯩꯔꯣ꯫ ꯋꯥꯎ ꯃꯌꯥꯝ, ꯐꯖꯗ꯭ꯔꯥ ꯀꯩꯅꯥꯁꯦ? ꯐꯤꯂꯝ ꯁ꯭ꯇꯥꯔꯅꯒ ꯍꯦꯟꯕ ꯋꯥ ꯅꯠꯇꯦ꯫ ꯐꯖꯗ꯭ꯔꯥ? ꯘꯒ꯭ꯔꯥꯁꯦ ꯄꯛꯆꯗ꯭ꯔꯥ ꯃꯉꯣꯟꯗ? ꯃꯌꯥꯝ ꯐꯖꯗ꯭ꯔꯣ? ꯁꯤ ꯂꯧꯕ ꯃꯤꯗꯣ ꯃꯔꯥꯏꯕꯛ ꯊꯃꯟ ꯁꯥꯔꯒ꯫ ꯐꯖꯕꯅ꯫ ꯑꯗꯩ ꯐꯝꯐꯝꯁꯤꯒ ꯑꯝꯇ ꯂꯩ꯫ ꯇꯧꯁꯜꯂꯣ꯫ ꯑꯗꯩ ꯃꯥꯁꯤꯒ ꯐꯝꯃꯒ ꯑꯃꯨꯛ ꯅꯝꯗꯣꯏꯅꯤ ꯍꯧꯖꯤꯛ꯫ ꯌꯦꯡꯉꯨ꯫ ꯃꯌꯥꯝ ꯐꯖꯗ꯭ꯔꯥ ꯌꯦꯡꯉꯨ꯫ ꯃꯌꯥꯝ ꯐꯖꯗ꯭ꯔꯥ ꯌꯦꯡꯉꯨ꯫ ꯁꯥꯊꯤ ꯐꯖꯕꯅꯤ꯫ ꯑꯗꯣ ꯃꯌꯥꯝ ꯁꯤꯅꯤ, ꯑꯗꯣ ꯃꯥ ꯐꯝꯈꯤꯗꯣꯔꯦ꯫ ꯌꯦꯡꯃꯤꯟꯅꯁꯦ ꯑꯗꯣ ꯐꯝꯕꯁꯦ꯫ ꯌꯥꯝꯃ ꯕꯦꯒ ꯑꯃ ꯄꯥꯏꯔꯒꯦ ꯑꯗꯨꯅ꯫ ꯃꯌꯥꯝ ꯃꯥꯏ ꯐꯝꯐꯝꯁꯤꯗꯤ ꯑꯩ ꯑꯝꯇ ꯐꯝꯒꯦꯀꯣ꯫ ꯐꯖꯗ꯭ꯔꯥ ꯌꯦꯡꯉꯨ꯫ ꯃꯥꯒꯤ ꯐꯝꯐꯝꯁꯦ ꯌꯥꯝ ꯐꯖꯩ꯫ ꯐꯖꯗ꯭ꯔꯥ ꯃꯥꯏ ꯗꯦꯀꯣꯔꯦꯁꯟꯁꯦ? ꯑꯗꯨ ꯃꯌꯥꯝ ꯃꯊꯪ ꯃꯊꯪ ꯌꯦꯡꯃꯤꯟꯅꯁꯤ ꯚꯤꯗꯤꯑꯣꯁꯦ꯫ ꯏꯆꯦ ꯕꯦꯂꯩꯅ ꯚꯤꯗꯤꯑꯣ ꯌꯦꯡꯒꯅꯤ ꯑꯩ꯫ ꯐꯖꯗ꯭ꯔꯥ? ꯃꯊꯛ ꯀꯥꯈꯠꯂꯨ, ꯃꯊꯛꯇ ꯌꯥꯔꯦ, ꯃꯊꯛꯇ꯫ ꯃꯌꯥꯝꯁꯦ ꯌꯥꯝ ꯅꯣꯛꯅꯤꯡꯉꯤ꯫ ꯑꯗꯣ ꯃꯌꯥꯝ, ꯉꯁꯤꯒꯤ ꯚꯤꯗꯤꯑꯣꯁꯦ ꯀꯣꯏꯅꯥꯁꯦ ꯐꯖꯅ ꯐꯨꯜ ꯅꯝꯃꯛꯏꯅꯦꯕ, ꯏꯗꯤꯠ ꯇꯧꯕꯒꯤ ꯆꯥꯎꯊꯣꯛꯍꯟꯕꯗꯅꯦ ꯐꯖꯅ ꯎꯕ ꯐꯪꯗ꯭ꯔꯦ ꯃꯌꯥꯝ꯫ ꯑꯗꯨꯅꯤ ꯌꯥꯝ ꯅꯨꯡꯉꯥꯏꯇ꯭ꯔꯦ꯫ ꯑꯗꯨ ꯎꯗꯕꯁꯨ ꯅꯠꯇꯦ, ꯈꯔꯗꯤ ꯎꯔꯦ, ꯎꯕꯨꯗꯤ ꯎꯔꯦ꯫ ꯑꯩꯅ ꯏꯗꯤꯠ ꯇꯧꯗ꯭ꯔꯤꯉꯩꯗꯣ ꯋꯥꯈꯜꯗ ꯈꯜꯍꯧꯗꯕ ꯍꯥꯏꯇꯥꯔꯦ꯫ ꯃꯌꯥꯝ ꯃꯥꯡꯁꯨ ꯁꯤꯒ ꯐꯝꯃꯦ꯫ ꯑꯗꯨꯒ ꯑꯩꯁꯨ ꯁꯨꯝ ꯂꯩꯔꯒ ꯑꯩꯒꯤ ꯚꯤꯗꯤꯑꯣꯁꯦ ꯈꯔ ꯌꯦꯡꯖꯒꯦ꯫ ꯐꯖꯕꯅ ꯑꯩꯈꯣꯏ ꯔꯨꯛꯁꯥꯅꯥ, ꯋꯥꯎ꯫ ꯐꯖꯕꯅ, ꯐꯖꯕꯅ ꯍꯥꯏꯅꯤꯡꯉꯥꯏ ꯂꯩꯇꯦ꯫ ꯃꯌꯥꯝ ꯀꯣꯏꯅꯥꯁꯦ ꯐꯖꯕꯅ ꯍꯥꯏꯅꯤꯡꯉꯥꯏ ꯂꯩꯇꯦ ꯃꯌꯥꯝ꯫ ꯄꯤꯛꯇ꯭ꯔꯨ ꯄꯤꯛꯏꯉꯩꯗꯩ ꯑꯩꯈꯣꯏꯅ ꯇ꯭ꯌꯨꯁꯟ ꯇꯝꯃꯛꯏꯅꯦ꯫ ꯁꯥꯊꯤꯅ ꯐꯖꯩ ꯃꯌꯥꯝ꯫ ꯐꯖꯗ꯭ꯔꯥ? ꯐꯖꯗ꯭ꯔꯥ? ꯐꯖꯕꯅ꯫ ꯅꯣꯛꯄꯁꯦ ꯌꯥꯝ ꯄꯛꯆꯕꯅꯤ꯫ ꯐꯖꯩ꯫ ꯐꯖꯗ꯭ꯔꯣ? ꯐꯖꯗ꯭ꯔꯣ? ꯑꯩꯈꯣꯏ ꯔꯨꯛꯁꯥꯅꯥꯁꯦ ꯐꯖꯗ꯭ꯔꯣ? ꯐꯣꯟ ꯅꯝꯕꯔ ꯄꯤꯒꯦ, ꯊꯥꯔꯛꯑꯣ꯫ ꯐꯖꯔꯦ, ꯐꯖꯔꯦ꯫ ꯃꯌꯥꯝ, ꯉꯁꯤꯗꯤ ꯑꯩꯁꯨ ꯃꯨꯁꯟꯕꯅ ꯂꯣꯏꯔꯦ꯫ ꯅꯨꯡꯁꯥ ꯃꯔꯛꯁꯤꯗ ꯆꯠꯇꯅ ꯈꯣꯠꯇꯅ ꯇꯧꯔꯕꯅꯤꯅ ꯈꯨꯊꯤ ꯑꯃ ꯑꯣꯏꯔꯦ ꯃꯌꯥꯝ꯫ ꯑꯗꯨꯕꯨ ꯂꯨꯍꯣꯡꯕꯁꯦ ꯌꯦꯡꯃꯤꯟꯅꯔꯁꯤ꯫ ꯀꯣꯏꯅꯥꯒꯤ ꯃꯕꯨꯡꯉꯥꯁꯤꯁꯨ ꯍꯥꯞꯄꯨꯗꯅ, ꯁꯤꯅ ꯃꯅꯥꯎꯅꯨꯄꯥ ꯑꯇꯣꯝꯕꯅꯦꯅ꯫ ꯍꯥꯞꯀꯦ꯫ ꯀꯗꯥꯏꯅꯣ? ꯑꯝꯇ ꯇꯧꯕꯤꯌꯣ, ꯗꯗꯥ, ꯑꯝꯇ ꯇꯧꯕꯤꯌꯣ꯫ ꯑꯩꯈꯣꯏ ꯐꯖꯕꯅ ꯌꯦꯡꯉꯤ ꯃꯈꯩ ꯄꯦꯟꯗ꯭ꯔꯦ꯫ ꯌꯥꯝ ꯐꯖꯩꯌꯦ꯫ ꯒꯖꯔꯥꯁꯦ ꯄꯛꯆꯗ꯭ꯔꯣ? ꯐꯖꯩꯌꯦ꯫ ꯋꯥꯁꯝꯅꯕ ꯉꯍꯤ ꯌꯥꯗꯕꯅꯤ꯫ ꯒꯨꯁꯇꯥꯅ꯫ ꯑꯗꯨ ꯃꯁꯛꯇꯣ ꯑꯩꯉꯣꯟꯗ ꯄꯦꯠ ꯄꯦꯠ ꯂꯥꯎꯔꯤꯕ꯫ ꯉꯍꯤꯒꯤ ꯋꯥꯁꯝꯅꯕ ꯌꯥꯗ꯭ꯔꯤ ꯃꯥꯝꯃꯤ꯫ ꯅꯨꯃꯤꯠꯀꯤ ꯁꯨꯝ ꯅꯥꯃꯩ ꯄꯥꯏꯔꯤꯅ꯫ ꯁꯅꯥ ꯏꯕꯥꯅꯤ ꯅꯝꯃꯕꯣ? ꯗꯦꯀꯣꯔꯦꯁꯟ ꯐꯖꯍꯟꯕ ꯀꯥꯏꯁꯦ ꯀꯥꯔꯦꯟꯁꯤꯅ ꯐꯖꯍꯜꯂꯤꯃꯤ꯫ ꯁꯤꯅꯤ ꯃꯌꯥꯝ, ꯃꯥꯒꯤ ꯗꯦꯀꯣꯔꯦꯁꯟꯁꯤꯁꯨ ꯃꯌꯥꯝ ꯉꯥꯏꯍꯥꯛ ꯌꯦꯡꯃꯤꯟꯅꯁꯦ꯫ ꯁꯨꯝ ꯐꯖꯕꯅꯤ ꯃꯌꯥꯝ꯫ ꯗꯦꯀꯣꯔꯦꯁꯟ ꯀꯥꯏꯁꯦ ꯀꯥꯔꯦꯟꯁꯤꯅ ꯁꯟꯗꯥꯋꯦꯟꯁꯤꯗ ꯀꯤꯗꯤꯛ ꯀꯤꯗꯤꯛ ꯉꯥꯜꯍꯜꯂꯒ ꯐꯖꯍꯜꯂꯤꯅꯦ꯫ ꯑꯇꯩꯗꯤ ꯐꯤ ꯉꯥꯛꯇꯅꯤ ꯅꯠꯇ꯭ꯔꯥ ꯃꯌꯥꯝ? ꯌꯦꯡꯃꯤꯟꯅꯁꯤ ꯃꯌꯥꯝ꯫ ꯐꯖꯕꯅꯤ ꯁꯨꯝ ꯂꯨꯍꯣꯡꯕꯒꯤ ꯗꯦꯀꯣꯔꯦꯁꯟꯅꯤꯅ꯫ ꯁꯤꯅꯤ ꯃꯌꯥꯝ ꯁꯟꯗꯥꯋꯥꯌꯨꯝꯒꯤ ꯚ꯭ꯌꯨ꯫ ꯁꯤꯅ ꯒꯦꯠ ꯆꯪꯐꯝꯒꯤꯅꯤ ꯃꯌꯥꯝ꯫ ꯐꯖꯩ, ꯁꯨꯝ ꯌꯦꯡꯁꯦ ꯃꯌꯥꯝ꯫ ꯚꯤꯗꯤꯑꯣꯁꯤꯁꯨ ꯂꯣꯏꯁꯤꯜꯂꯛꯀꯗꯧꯔꯦ꯫ ꯌꯦꯡꯃꯤꯟꯅꯁꯤ ꯃꯊꯪ ꯃꯊꯪ ꯃꯌꯥꯝ꯫ Thank you ꯃꯌꯥꯝ꯫ ꯃꯌꯥꯝ, ꯁꯤꯅꯤ ꯂꯨꯍꯣꯡꯐꯝꯒꯤ ꯖꯒꯥꯁꯦ꯫ ꯁꯨꯝ ꯌꯦꯡꯁꯤ꯫ ꯃꯣꯏ ꯑꯇꯩ ꯑꯇꯩꯗꯨꯗꯤ ꯑꯩ ꯑꯁꯨꯝ ꯅꯝꯗ꯭ꯔꯦ ꯃꯌꯥꯝ꯫ ꯂꯨꯍꯣꯡꯕꯒꯤ ꯀꯣꯏꯅꯥꯅ ꯁꯖꯥꯏꯔꯒ ꯁꯨꯝ ꯂꯩꯕꯒꯤ ꯃꯇꯥꯡꯁꯤꯗꯅꯤ ꯑꯩꯅ ꯅꯝꯃꯤꯁꯦ꯫ ꯁꯨꯝ ꯃꯌꯥꯝꯗ ꯁꯤꯌꯥꯔ ꯇꯧꯖꯔꯛꯄꯅꯤ ꯃꯌꯥꯝ꯫ ꯑꯩꯈꯣꯏꯒꯤ ꯈꯪꯅꯕ ꯑꯗꯨꯒ ꯀꯩꯅꯥ ꯑꯩꯈꯣꯏ ꯂꯩꯀꯥꯏꯒꯤ ꯍꯥꯏꯇꯥꯔꯦ꯫ ꯂꯩꯀꯥꯏ ꯍꯥꯏꯕ ꯇꯥꯔꯦ꯫ ꯑꯗꯨꯅꯤ ꯃꯌꯥꯝ, ꯐꯖꯕꯅꯤ ꯅꯨꯄꯤ ꯃꯆꯥꯁꯦ ꯃꯌꯥꯝ꯫ ꯁꯥꯊꯤꯅ ꯐꯖꯩꯌꯦ ꯃꯥꯒꯤ ꯗꯦꯀꯣꯔꯦꯁꯟꯁꯦ꯫ ꯐꯖꯕꯅ ꯐꯖꯕꯅ ꯂꯥꯏ ꯃꯆꯥ ꯑꯗꯨꯃꯥꯏꯅ ꯇꯧꯔꯦ꯫ ꯏꯗꯤꯠ ꯇꯧꯕꯗ ꯆꯥꯎꯊꯣꯛꯄꯗ ꯁꯤꯁꯦ ꯇꯧꯈꯤꯅꯦꯕ꯫ ꯐꯖꯈ꯭ꯔꯖꯥꯠꯅꯤ꯫ ꯌꯦꯡꯉꯦ ꯄꯦꯟꯗꯕꯅꯤ꯫ ꯏꯗꯤꯠ ꯇꯧꯕꯩ ꯆꯥꯎꯊꯣꯛꯄꯁꯤꯒꯅꯦ ꯐꯨꯜꯁꯦ ꯐꯖꯅ ꯎꯕ ꯐꯪꯗꯦ ꯃꯌꯥꯝ꯫ ꯁꯥꯊꯤꯅ ꯐꯖꯕꯅꯤ ꯌꯦꯡꯉꯣ ꯃꯌꯥꯝ꯫ Great. Nice. So beautiful. ꯃꯌꯥꯝ ꯏꯗꯤꯠ ꯇꯧꯕꯒꯤ ꯆꯥꯎꯊꯣꯛꯄꯁꯤꯒ ꯌꯦꯡꯉꯨ, ꯃꯥꯏ ꯃꯃꯥꯏꯁꯦ ꯐꯖꯅ ꯎꯕ ꯐꯪꯗ꯭ꯔꯦ꯫ ꯑꯩꯅꯗꯤ ꯐꯨꯜ ꯐꯖꯅ ꯅꯝꯃꯛꯏꯅꯦꯕ꯫ ꯁꯤ ꯌꯦꯡꯉꯨ ꯇꯧꯔꯤꯁꯦ, ꯏꯗꯤꯠ ꯇꯧꯕꯒꯤ ꯆꯥꯎꯊꯣꯛꯄꯒꯤ ꯋꯥꯈꯜꯗ ꯑꯩꯅ ꯂꯥꯞꯅ ꯅꯝꯍꯧꯗꯕ ꯍꯥꯏꯇꯥꯔꯦ꯫ ꯂꯥꯞꯅ ꯅꯝꯃꯝꯃꯒꯗꯤ ꯏꯗꯤꯠ ꯇꯧꯕꯩ ꯆꯥꯎꯊꯣꯛꯄꯗ ꯆꯞ ꯆꯥꯗꯣꯏꯅꯦꯕ꯫ ꯑꯗꯨ ꯒ꯭ꯌꯥꯟ ꯇꯥꯍꯧꯗ꯭ꯔꯦ ꯑꯩꯈꯣꯏ ꯏꯗꯤꯠ ꯇꯧꯒꯅꯤ ꯍꯥꯏꯕꯒꯤ ꯋꯥꯈꯜꯗ꯫ ꯁꯤꯅꯤ ꯃꯌꯥꯝ, ꯑꯩꯈꯣꯏꯁꯦ ꯍꯧꯖꯤꯛ ꯐꯥꯎꯕ ꯑꯦꯛꯁꯄꯤꯔꯤꯌꯦꯟꯁ ꯂꯩꯇꯦ ꯚꯤꯗꯤꯑꯣ ꯁꯨꯠ ꯇꯧꯕꯒꯤ ꯃꯌꯥꯝ꯫ ꯑꯗꯨꯝ ꯌꯦꯡꯃꯤꯟꯅꯔꯁꯤ ꯃꯌꯥꯝ꯫ ꯔꯨꯛꯁꯅꯥ ꯌꯦꯡꯉꯣ꯫ ꯃꯣꯏ ꯃꯌꯥꯝꯁꯦ ꯀꯣꯏꯅꯥꯅ ꯄꯥꯏꯕ ꯂꯩꯁꯦ ꯑꯩꯅ ꯑꯃꯨꯛ ꯄꯥꯏꯔꯒ ꯂꯩꯁꯦ ꯅꯝꯃꯤꯅꯦ ꯃꯌꯥꯝ꯫ ꯃꯌꯥꯝ ꯐꯖꯕ꯭ꯔꯣ? ꯑꯩꯁꯨ ꯀꯣꯏꯅꯥ ꯁꯥꯔꯦ꯫ ꯍꯥꯏ ꯃꯌꯥꯝ, ꯃꯌꯥꯝ ꯂꯨꯍꯣꯡꯕ ꯑꯃ ꯂꯥꯛꯆꯔꯤ꯫ ꯑꯗꯣ ꯃꯌꯥꯝ ꯌꯥꯝ ꯐꯖꯩꯌꯦ ꯗꯦꯀꯣꯔꯦꯁꯟꯁꯦ ꯃꯌꯥꯝ꯫ ꯁꯤꯒꯩꯁꯤꯒ ꯑꯩꯁꯨ ꯚꯤꯗꯤꯑꯣ ꯑꯃꯇꯪ ꯅꯝꯖꯕꯅꯤ꯫ Thank you ꯃꯌꯥꯝ꯫ ꯃꯌꯥꯝ, ꯁꯤ ꯗꯦꯀꯣꯔꯦꯁꯟꯁꯤꯁꯨ ꯁꯨꯝ ꯌꯦꯡꯃꯤꯟꯅꯁꯤꯀꯣ꯫ ꯑꯩꯅ ꯀꯣꯅꯥ ꯀꯣꯅꯥꯁꯦ ꯐꯖꯅ ꯑꯃꯨꯛ ꯔꯥꯎꯟ ꯇꯧꯔꯒ ꯚꯤꯗꯤꯑꯣꯁꯦ ꯂꯧꯖꯕꯅꯦꯕ꯫ ꯃꯌꯥꯝ ꯁꯨꯝ ꯌꯦꯡꯁꯤ, ꯑꯩꯈꯣꯏ ꯐꯖꯔꯤꯁꯦ ꯌꯦꯡꯉꯨ, ꯂꯥꯏꯠꯀꯤ ꯀꯩꯅꯣꯁꯤꯅ ꯐꯖꯍꯟꯕꯅꯤ꯫ ꯁꯨꯝ ꯌꯦꯡꯁꯤ ꯃꯌꯥꯝ꯫ Thank you ꯃꯌꯥꯝ, ꯚꯤꯗꯤꯑꯣꯁꯦ ꯂꯣꯏꯁꯤꯜꯂꯛꯑꯅꯤ꯫ ꯌꯥꯝꯅ ꯐꯖꯩ ꯃꯌꯥꯝ, thank you. ꯌꯦꯡꯃꯤꯟꯅꯔꯁꯤ ꯃꯊꯪ ꯃꯊꯪ꯫ ꯃꯌꯥꯝ, ꯀꯣꯏꯅꯥꯁꯦ ꯐꯖꯗ꯭ꯔꯣ? ꯑꯗꯣ ꯃꯌꯥꯝ, ꯚꯤꯗꯤꯑꯣꯁꯤꯁꯨ ꯂꯣꯏꯁꯤꯜꯂꯒꯦ, ꯑꯇꯩ ꯑꯇꯩ ꯅꯝꯃꯔꯣꯏꯒꯦ ꯃꯌꯥꯝ꯫ Thank you ꯃꯌꯥꯝ, ꯑꯩꯒꯤ ꯆꯦꯅꯦꯜꯗ ꯇꯔꯥꯝꯅ ꯑꯣꯛꯆꯔꯤ ꯃꯌꯥꯝ꯫ Thank for watching ꯃꯌꯥꯝ, ꯃꯊꯪꯒꯤ ꯚꯤꯗꯤꯑꯣꯗ ꯑꯃꯨꯛ ꯎꯅꯔꯁꯤ꯫ Thank you, bye bye. Thank you ꯃꯌꯥꯝ꯫